ꯍꯜꯂꯣ ꯃꯌꯥꯝ, ꯑꯍꯥꯟꯕꯃꯛꯇꯗ ꯃꯌꯥꯝꯕꯨ ꯏꯀꯥꯏ ꯈꯨꯝꯅꯕ ꯎꯠꯆꯔꯤ꯫ ꯉꯁꯤ ꯇꯥꯡ 15, ꯊꯥ 2, ꯏꯪ ꯁꯣꯛ 2026, ꯅꯣꯡꯃꯥꯏꯖꯤꯡ ꯅꯨꯃꯤꯠ꯫ ꯍꯥꯏꯔꯤꯕ ꯉꯁꯤꯒꯤ ꯅꯨꯃꯤꯠ ꯑꯁꯤꯗ ꯑꯩꯍꯥꯛꯀꯤ ꯄꯔꯦꯡ ꯅꯥꯏꯅ ꯆꯠꯊꯖꯔꯛꯄ ꯑꯔꯤꯕ ꯃꯅꯤꯄꯨꯔꯤ ꯃꯩꯇꯩꯂꯣꯟꯒꯤ ꯋꯥꯍꯟꯊꯣꯛ ꯍꯥꯏꯕ ꯁꯔꯨꯛ ꯑꯗꯨꯒꯤ 47ꯁꯨꯕ ꯁꯔꯨꯛ ꯑꯗꯨ ꯌꯧꯔꯛꯂꯦ꯫ ꯉꯁꯤ 47ꯁꯨꯕ ꯁꯔꯨꯛ ꯑꯁꯤꯗ ꯑꯩꯍꯥꯛꯅ ꯃꯌꯥꯝꯒꯤ ꯃꯐꯝꯗ ꯇꯥꯍꯟꯖꯒꯗꯧꯔꯤꯕ ꯋꯥꯍꯩ 10 ꯑꯗꯨ ꯑꯩꯍꯥꯛ ꯃꯊꯪ ꯃꯅꯥꯎ ꯅꯥꯏꯅ ꯍꯥꯏꯖꯔꯛꯀꯦ꯫ ꯋꯥꯍꯩꯁꯤꯡ ꯑꯗꯨ ꯑꯍꯥꯟꯕꯗ ꯏꯆꯥꯝꯕꯤ, ꯑꯅꯤꯁꯨꯕꯗ ꯀꯥꯖꯦꯡ ꯌꯣꯠꯍꯛ ꯆꯟꯕ, ꯑꯍꯨꯝꯁꯨꯕ ꯋꯥꯍꯩꯗ ꯈꯨꯕꯥꯛ ꯇꯕꯨꯡ ꯐꯨꯕ, ꯃꯔꯤꯁꯨꯕꯗ ꯊꯥꯡꯒ꯭ꯔꯤ, ꯃꯉꯥꯁꯨꯕꯗ ꯗꯥꯏꯁꯤ, ꯇꯔꯨꯛꯁꯨꯕꯗ ꯄꯣꯟꯖꯦꯟ, ꯇꯔꯦꯠꯁꯨꯕꯗ ꯃꯔꯥ ꯂꯥꯟꯒ ꯇꯥꯛ, ꯃꯔꯥ ꯂꯥꯟꯒ ꯇꯥꯛ, ꯅꯤꯄꯥꯟꯁꯨꯕꯗ ꯃꯨꯅꯤ ꯃꯥꯅꯤ ꯈꯪꯗꯕ, ꯃꯥꯄꯟꯁꯨꯕꯗ ꯂꯣꯀꯠ, ꯑꯃꯗꯤ 10ꯁꯨꯕ ꯑꯃꯗꯤ ꯑꯔꯣꯏꯕ ꯋꯥꯍꯩ ꯑꯁꯤꯅ ꯋꯥꯏꯔꯥ ꯅꯥꯁꯥ ꯁꯥꯕ, ꯋꯥꯏꯔꯥ ꯅꯥꯁꯥ ꯁꯥꯕ꯫ ꯍꯥꯏꯔꯤꯕ ꯃꯊꯛꯇ ꯍꯧꯖꯤꯛ ꯑꯩꯅ ꯄꯟꯖꯈ꯭ꯔꯤꯕ ꯋꯥꯍꯩ 10 ꯑꯁꯤ ꯃꯌꯥꯝꯒꯤ ꯃꯐꯝꯗ ꯈꯨꯗꯣꯜ ꯇꯝꯖꯒꯗꯧꯔꯤꯕꯅꯤ꯫ ꯑꯗꯨꯅ ꯃꯌꯥꯝ ꯄꯨꯝꯅꯃꯛꯅ ꯋꯥꯍꯩꯁꯤꯡ ꯑꯁꯤ ꯀꯔꯤꯅꯣ ꯍꯥꯏꯕꯗꯣ ꯑꯩꯈꯣꯏ ꯃꯌꯥꯝ ꯄꯨꯛꯅꯤꯡ ꯆꯪꯅ ꯇꯥꯕꯤꯔꯣ꯫ ꯑꯩꯍꯥꯛꯀꯤ ꯉꯁꯤꯒꯤ ꯍꯧꯒꯗꯧꯔꯤꯕ ꯋꯥꯍꯩ ꯑꯁꯤ 448 ꯁꯨꯗꯣꯏꯅꯤ, 41, 481ꯁꯨꯕ, 481ꯁꯨꯕ ꯋꯥꯍꯩ ꯑꯣꯏꯒꯗꯕꯅꯤ꯫ ꯑꯩꯅ ꯍꯦꯛ ꯍꯧꯔꯛꯄꯗꯒꯤ ꯉꯁꯤ ꯐꯥꯎꯗ ꯑꯍꯥꯟꯕꯁꯦ꯫ ꯑꯗꯨꯅ ꯉꯁꯤ 481, 481ꯁꯨꯕ ꯋꯥꯍꯩ ꯑꯁꯤ ꯏꯆꯥꯝꯕꯤ ꯍꯥꯏꯕꯅꯤ꯫ ꯏꯆꯥꯝꯕꯤ ꯍꯥꯏꯕꯗꯤ ꯏꯟꯗꯣꯝꯆꯥ, ꯏꯟꯗꯣꯝꯆꯥ ꯍꯥꯏꯕꯗꯤ ꯑꯩꯈꯣꯏꯒꯤ ꯏꯟꯗꯣꯟꯒꯤ ꯃꯆꯥ꯫ ꯏꯟꯗꯣꯟ ꯍꯥꯏꯗꯤ ꯃꯁꯤ ꯃꯌꯥꯝ ꯈꯪꯅꯔꯝꯃꯅꯤ, ꯑꯩꯈꯣꯏꯒꯤ ꯏꯕꯣꯛꯇꯨꯕꯨ ꯑꯩꯈꯣꯏꯅ ꯏꯟꯗꯣꯟ ꯍꯥꯏꯅꯁꯨ ꯀꯧꯅꯩ꯫ ꯑꯗꯒꯤ ꯏꯟꯗꯣꯝꯆꯥꯁꯤ ꯑꯩꯈꯣꯏꯒꯤ ꯏꯃꯥꯒꯤ ꯃꯅꯥꯎꯄꯤꯅꯤ ꯍꯥꯏꯇꯥꯔꯦꯀꯣ꯫ ꯑꯗꯒꯤ ꯑꯩ ꯀꯀꯥꯒꯤ ꯅꯨꯄꯤꯁꯨ ꯏꯟꯗꯣꯝꯆꯥꯅꯤ ꯀꯧꯏ꯫ ꯑꯗꯨ ꯑꯗꯨꯅ ꯏꯆꯥꯝꯕꯤ ꯍꯥꯏꯕꯗꯤ ꯏꯟꯗꯣꯝꯆꯥ ꯍꯥꯏꯕꯅꯤ ꯍꯥꯏꯕꯁꯤ ꯃꯌꯥꯝ ꯈꯪꯕꯤꯔꯣ꯫ ꯏꯪꯂꯤꯁꯇ ꯍꯥꯏꯔꯒꯅ ꯑꯟꯠ ꯍꯥꯏꯅꯁꯨ ꯈꯪꯅꯩ, ꯑꯟꯠ ꯍꯥꯏꯅꯁꯨ ꯈꯪꯅꯩ꯫ ꯃꯊꯪꯗ 482 ꯁꯨꯕ, 482 ꯁꯨꯕ ꯋꯥꯍꯩꯗꯨꯅ ꯀꯖꯦꯡ ꯌꯣꯠꯍꯛ ꯆꯟꯕ꯫ ꯀꯖꯦꯡ ꯌꯣꯠꯍꯛ ꯆꯟꯕ ꯍꯥꯏꯕꯗꯤ ꯌꯣꯠ ꯇꯧꯕꯁꯦ, ꯑꯩꯈꯣꯏꯅ ꯌꯣꯝꯄꯥꯛ ꯄꯥꯏꯔꯒ ꯌꯣꯠ ꯇꯧꯕ, ꯂꯩꯕꯥꯛ ꯇꯧꯕꯁꯦ, ꯃꯁꯤꯕꯨꯅꯤ ꯑꯩꯈꯣꯏꯅ ꯀꯖꯦꯡ ꯌꯣꯠꯍꯛ ꯆꯟꯕ ꯍꯥꯏꯕꯗꯤ, ꯍꯥꯏꯗꯤ ꯏꯪꯂꯤꯁꯇ "to dig land using a spade" ꯍꯥꯏꯕ꯫ ꯃꯊꯪ 483 ꯁꯨꯕ ꯋꯥꯍꯩ, 483 ꯁꯨꯕ ꯋꯥꯍꯩꯗꯨꯅ ꯈꯨꯕꯥꯛ ꯇꯕꯨꯡ ꯐꯨꯕ꯫ ꯈꯨꯕꯥꯛ ꯇꯕꯨꯡ ꯐꯨꯕ ꯍꯥꯏꯕꯗꯤ ꯑꯩꯈꯣꯏꯒꯤ ꯈꯨꯕꯥꯛ ꯈꯨꯕꯁꯦ, ꯈꯨꯕꯥꯛ ꯈꯨꯕꯁꯤꯕꯨ ꯑꯩꯈꯣꯏꯅ ꯈꯨꯕꯥꯛ ꯇꯕꯨꯡ ꯐꯨꯕ ꯍꯥꯏꯅꯁꯨ ꯈꯪꯅꯩ꯫ ꯏꯪꯂꯤꯁꯇ ꯍꯥꯏꯔꯒꯅ "to clap"꯫ ꯃꯊꯪ 484, 484 ꯁꯨꯕ ꯋꯥꯍꯩꯗꯨꯅ ꯊꯪꯒ꯭ꯔꯤ ꯍꯥꯏꯕꯅꯤ꯫ ꯊꯪꯒ꯭ꯔꯤ ꯍꯥꯏꯕꯗꯤ ꯏꯔꯨꯞꯄ, ꯏꯔꯨꯞꯄ, ꯑꯩꯈꯣꯏꯅ ꯏꯁꯤꯡ ꯃꯅꯨꯡꯗ ꯂꯨꯞꯄ, ꯑꯗꯨꯕꯨ ꯏꯔꯨꯞꯄꯗꯨꯕꯨ ꯑꯩꯈꯣꯏꯅ ꯊꯪꯒ꯭ꯔꯤ ꯍꯥꯏꯅ ꯈꯪꯅꯩ꯫ ꯏꯪꯂꯤꯁꯇ ꯍꯥꯏꯔꯒꯅ "to dive"꯫ ꯃꯊꯪ 485, 485 ꯁꯨꯕ ꯋꯥꯍꯩꯗꯨꯅ ꯗꯥꯏꯁꯤ ꯍꯥꯏꯕꯅꯤ꯫ ꯗꯥꯏꯁꯤ ꯍꯥꯏꯕꯗꯤ ꯗꯥꯏ ꯌꯥꯗꯕ, ꯗꯥꯏ ꯌꯥꯗꯕꯁꯨ ꯍꯥꯏꯅꯩ, ꯑꯗꯨꯒ ꯗꯥꯎ ꯌꯥꯗꯕ ꯍꯥꯏꯔꯒꯁꯨ ꯍꯥꯏꯅꯩ꯫ ꯍꯥꯏꯕꯗꯤ ꯇꯧꯔꯨꯕ ꯊꯕꯛꯇ ꯃꯥꯏ ꯄꯥꯛꯇꯕ, ꯑꯗꯨꯕꯨꯅꯤ ꯑꯩꯈꯣꯏꯅ ꯗꯥꯏꯁꯤ ꯍꯥꯏꯁꯦ꯫ ꯍꯥꯏꯗꯤ ꯏꯪꯂꯤꯁꯇ "to be unsuccessful in every endeavour"꯫ Next, 486, 486 ꯁꯨꯕ ꯋꯥꯍꯩꯗꯨꯅ ꯄꯣꯟꯖꯦꯟ ꯍꯥꯏꯕꯅꯤ꯫ ꯄꯣꯟꯖꯦꯟ ꯍꯥꯏꯕꯗꯤ ꯄꯣꯟ, ꯄꯣꯟ ꯍꯥꯏꯔꯒꯁꯨ ꯈꯪꯅꯩ, ꯄꯣꯜ ꯍꯥꯏꯔꯒꯁꯨ ꯈꯪꯅꯩ꯫ ꯍꯥꯏꯗꯤ ꯊꯨꯝꯃꯣꯛꯁꯦ, ꯊꯨꯝꯃꯣꯛꯁꯦ ꯃꯁꯤꯕꯨ ꯑꯩꯈꯣꯏꯅ ꯄꯣꯟꯖꯦꯟ ꯍꯥꯏꯅ ꯈꯪꯅꯩ꯫ ꯑꯗꯒꯤ ꯏꯪꯂꯤꯁꯇ ꯍꯥꯏꯔꯒꯅ ꯀꯦꯁꯨ ꯍꯥꯏꯅꯕ, ꯕꯥꯁꯀꯦꯠꯁꯨ ꯍꯥꯏꯅꯕ, ꯍꯥꯏꯔꯤꯕ ꯋꯥꯍꯩꯁꯤꯡ ꯑꯁꯤ ꯑꯩꯈꯣꯏꯅ ꯄꯣꯟꯖꯦꯟ ꯍꯥꯏꯅ ꯈꯪꯅꯔꯝꯃꯤ꯫ ꯃꯊꯪ 487, 487 ꯁꯨꯕ ꯋꯥꯍꯩꯗꯨꯅ ꯃꯔꯥꯟ ꯂꯥꯟꯒ ꯇꯥꯛ꯫ ꯃꯔꯥꯟ ꯂꯥꯟꯒ ꯇꯥꯛ ꯍꯥꯏꯕꯗꯤ ꯃꯌꯨꯝ ꯃꯀꯩ ꯃꯥꯡ ꯇꯥꯛꯄ ꯍꯥꯏꯇꯥꯔꯦ꯫ ꯃꯌꯨꯝ ꯃꯀꯩ ꯃꯥꯡ ꯇꯥꯛꯄ ꯑꯗꯨꯕꯨ ꯑꯩꯈꯣꯏꯅ ꯃꯔꯥꯟ ꯂꯥꯟꯒ ꯇꯥꯛ ꯍꯥꯏꯁꯦ꯫ ꯍꯥꯏꯗꯤ ꯏꯪꯂꯤꯁꯇ "devastated in house" ꯍꯥꯏꯇꯥꯔꯦ꯫ ꯍꯥꯎꯁ ꯗꯤꯚꯥꯁꯇꯦꯇꯦꯠ ꯍꯥꯏꯇꯥꯔꯦ꯫ ꯃꯊꯪ 488, 488 ꯁꯨꯕ ꯋꯥꯍꯩꯗꯨꯅ ꯃꯨꯅꯤ ꯃꯥꯅꯤ ꯈꯪꯗꯕ꯫ ꯃꯔꯨꯅꯤ ꯃꯥꯅꯤ ꯈꯪꯗꯕ ꯍꯥꯏꯕꯗꯤ ꯑꯔꯦꯞꯄ ꯈꯪꯗꯕ꯫ ꯑꯔꯦꯞꯄ ꯈꯪꯗꯕ ꯍꯥꯏꯕꯗꯤ ꯇꯥꯡꯗꯥꯡꯕ ꯑꯃ ꯈꯪꯗꯕ, ꯃꯗꯨꯕꯨ ꯑꯩꯈꯣꯏꯅ ꯃꯔꯨꯅꯤ ꯃꯥꯅꯤ ꯈꯪꯗꯕ ꯍꯥꯏꯅ ꯈꯪꯅꯩ꯫ ꯏꯪꯂꯤꯁꯇ ꯑꯟꯁꯔꯇꯦꯟ꯫ ꯃꯊꯪ, 489, 489, 489 ꯁꯨꯕ ꯋꯥꯍꯩꯗꯨꯅ ꯂꯣꯀꯠ ꯍꯥꯏꯕ꯫ ꯂꯣꯀꯠ ꯍꯥꯏꯕꯗꯤ, ꯃꯁꯤ ꯂꯣꯀꯠ ꯍꯥꯏꯕ ꯋꯥꯍꯩꯁꯤ ꯑꯩꯈꯣꯏꯒꯤ ꯂꯩꯇꯦꯡꯒꯤ ꯑꯣꯏꯅꯁꯨ ꯑꯩꯈꯣꯏꯒꯤ ꯐꯖꯕ ꯄꯣꯠ ꯑꯃꯅꯤ꯫ ꯑꯩꯈꯣꯏꯒꯤ ꯃꯍꯩ, ꯑꯗꯨꯒꯤ ꯃꯍꯩꯅ ꯆꯥꯕ ꯌꯥꯕ ꯎꯄꯥꯝꯕꯤ ꯍꯥꯏꯇꯥꯔꯦ, ꯃꯈꯜ ꯑꯃꯅꯤ꯫ ꯎꯄꯥꯝꯕꯤ ꯃꯈꯜ ꯑꯃꯅꯦꯕ꯫ ꯂꯩꯇꯦꯡꯒꯤ ꯑꯣꯏꯅꯁꯨ ꯁꯤꯖꯤꯟꯅꯕ, ꯑꯗꯨꯒ ꯃꯗꯨꯒꯤ ꯃꯍꯩꯁꯨ ꯑꯃꯨꯛ ꯑꯩꯈꯣꯏꯅ ꯆꯥꯕ ꯌꯥꯕ ꯍꯥꯏꯇꯥꯔꯦ꯫ ꯏꯪꯂꯤꯁꯇ ꯍꯥꯏꯔꯒꯅ ꯃꯗꯨ ꯂꯣꯀꯠ ꯍꯥꯏꯅꯁꯨ ꯈꯪꯅꯩ, ꯑꯗꯒꯤ ꯏꯔꯤꯑꯣꯕꯣꯇ꯭ꯔꯤꯌꯥ ꯍꯥꯏꯔꯁꯨ ꯈꯪꯅꯩ, ꯑꯗꯒꯤ ꯖꯥꯄꯣꯅꯤꯀꯥ ꯍꯥꯏꯔꯒꯁꯨ ꯑꯩꯈꯣꯏ ꯈꯪꯅꯩ꯫ ꯃꯊꯪ, 490, 490 ꯁꯨꯕ ꯑꯔꯣꯏꯕ ꯋꯥꯍꯩ ꯑꯁꯤꯅ ꯋꯥꯏꯔ ꯅꯁꯥ ꯁꯥꯕ꯫ ꯋꯥꯏꯔ ꯅꯁꯥ ꯁꯥꯕ ꯍꯥꯏꯕꯗꯤ ꯅꯪꯅ ꯐꯥꯕ ꯁꯥ ꯆꯥꯕ ꯍꯥꯏꯕꯅꯤ꯫ ꯋꯥꯏꯔ ꯅꯁꯥ ꯁꯥꯕ ꯍꯥꯏꯁꯤ ꯅꯪꯅ ꯐꯥꯕ ꯁꯥ ꯆꯥꯕꯗꯨꯕꯨꯅꯤ ꯑꯩꯈꯣꯏꯅ ꯋꯥꯏꯔ ꯅꯁꯥ ꯁꯥꯕ ꯍꯥꯏꯅ ꯈꯪꯅꯔꯤꯁꯦ꯫ ꯏꯪꯂꯤꯁꯇ ꯍꯥꯏꯔꯒꯅ "To eat animal caught by you" ꯍꯥꯏꯇꯥꯔꯦ꯫ ꯑꯁꯨꯝꯅ ꯑꯩꯈꯣꯏꯅ ꯑꯩꯈꯣꯏꯒꯤ ꯑꯔꯤꯕ ꯏꯄꯥ ꯏꯄꯨꯁꯤꯡꯗꯨꯅ ꯃꯃꯥꯡꯉꯩꯗ ꯑꯩꯈꯣꯏꯒꯤ ꯏꯄꯥ ꯏꯄꯨꯁꯤꯡꯅ ꯁꯤꯖꯤꯟꯅꯔꯝꯕ ꯑꯩꯈꯣꯏꯒꯤ ꯑꯔꯤꯕ ꯂꯣꯟꯗꯥ ꯄꯨꯗꯥ ꯃꯌꯥꯝꯁꯦ ꯑꯩꯈꯣꯏꯅ ꯑꯩꯈꯣꯏꯒꯤ ꯏꯔꯩꯆꯥ ꯈꯨꯗꯤꯡꯃꯛ, ꯈ꯭ꯋꯥꯏ ꯈꯨꯗꯤꯡꯃꯛ ꯈꯪꯅꯅꯕꯒꯤꯗꯃꯛꯇ ꯑꯩꯈꯣꯏ ꯈꯨꯗꯤꯡꯃꯛ ꯍꯣꯠꯅꯃꯤꯟꯅꯁꯤ꯫ ꯂꯣꯏꯅꯅ ꯁꯤꯔꯤꯁ ꯆꯦꯅꯦꯜ ꯑꯁꯤꯕꯨ ꯊꯦꯡꯅꯕꯤꯕ ꯑꯩꯈꯣꯏꯒꯤ ꯏꯆꯤꯟ ꯏꯅꯥꯎ ꯈ꯭ꯋꯥꯏ ꯈꯤꯕꯤꯛ ꯑꯩꯒꯤ ꯐꯣꯂꯣꯋꯔꯁꯤꯡꯁꯤꯅ ꯁꯤꯌꯥꯔ ꯑꯃꯃꯝꯇꯪ ꯇꯧꯕꯤꯗꯨꯅ ꯑꯗꯣꯝ ꯑꯗꯣꯝꯒꯤ ꯐꯣꯂꯣꯋꯔꯁꯤꯡ, ꯑꯗꯣꯝ ꯑꯗꯣꯝꯒ ꯈꯪꯅꯕ ꯏꯃꯥꯟꯅꯕ ꯑꯃꯁꯨꯡ ꯅꯃꯥꯟꯅꯕ ꯃꯌꯥꯝ ꯄꯨꯝꯅꯃꯛꯇꯣ ꯑꯩꯈꯣꯏ ꯈꯪꯕꯗ ꯑꯩꯈꯣꯏ ꯃꯇꯦꯡ ꯄꯥꯡꯃꯤꯟꯅꯁꯤ ꯍꯥꯏꯕ ꯋꯥꯍꯩꯁꯦ ꯊꯝꯖꯕꯒ ꯂꯣꯏꯅꯅ ꯉꯁꯤꯒꯤꯗꯤ ꯃꯇꯥꯡ ꯑꯁꯤꯗ ꯀꯥꯏꯅ ꯌꯥꯊꯪ ꯂꯩꯖꯔꯤ꯫ ꯌꯥꯏꯐꯔꯦ ꯏꯃꯥ ꯂꯩꯕꯥꯛ ꯃꯅꯤꯄꯨꯔꯅ ꯌꯥꯏꯐꯔꯦ꯫